Guys, welcome back to another video. ꯃꯌꯥꯝ, ꯉꯁꯤꯒꯤ ꯚꯤꯗꯤꯑꯣꯁꯦ ꯃꯌꯥꯝꯅ ꯌꯥꯝꯅ ꯃꯇꯝ ꯀꯨꯏꯅꯗꯒꯤ ꯉꯥꯏꯕꯤꯔꯕ ꯚꯤꯗꯤꯑꯣꯅꯦ, Q&A ꯚꯤꯗꯤꯑꯣꯅꯦ꯫ ꯑꯗꯣ ꯃꯌꯥꯝ, ꯏꯟꯁꯇꯥꯒ꯭ꯔꯥꯝ ꯑꯃꯗꯤ ꯌꯨꯇ꯭ꯌꯨꯕ ꯑꯅꯤ ꯄꯨꯟꯁꯤꯜꯂꯒ ꯀꯣꯏꯁꯟꯁꯦ ꯑꯔꯥꯎꯟ 100ꯃꯨꯛ ꯂꯥꯛꯑꯦ꯫ ꯑꯗꯨꯅ 100 ꯀꯣꯏꯁꯟꯗꯣ ꯑꯃꯃꯝꯇ ꯍꯜꯂꯒ ꯂꯩꯕꯗꯤ ꯑꯩ ꯃꯇꯝ ꯌꯥꯝ ꯆꯪꯉꯅꯤ꯫ ꯑꯗꯨꯅ ꯃꯥꯟꯅ ꯃꯥꯟꯅꯕ ꯀꯣꯏꯁꯟꯁ ꯈꯔ ꯄꯨꯟꯁꯤꯟꯖꯔꯒꯦ꯫ ꯑꯗꯨꯒ ꯑꯩꯅ ꯌꯥꯝ ꯀꯟꯅ ꯏꯝꯄꯣꯔꯇꯦꯟ ꯑꯣꯏꯗꯦ ꯍꯥꯏꯅ ꯈꯟꯕ ꯀꯣꯏꯁꯟ ꯑꯃ, ꯈꯔ ꯑꯃꯒ ꯑꯩ ꯈꯨꯝꯖꯔꯔꯣꯏꯒꯦ꯫ ꯑꯗꯨ ꯑꯣꯏꯇꯥꯔꯗꯤ ꯃꯌꯥꯝ, let's go into the video. ꯈ꯭ꯋꯥꯏ ꯐꯥꯔꯁ ꯀꯣꯏꯁꯟꯁꯤꯗꯤ ꯒꯥꯟꯙꯤꯖꯦꯟ NGꯒꯤ ꯂꯧꯈꯠꯆꯔꯒꯦ꯫ ꯁꯤꯁ, ꯀꯩ ꯃꯤꯡ ꯀꯧꯒꯦ ꯑꯗꯨꯒ BF ꯂꯩꯔꯕꯣ? ꯁꯦꯀꯦꯟꯒꯤ ꯀꯣꯏꯁꯟꯁꯤꯗꯤ ꯑꯩ ꯀꯣꯟꯅ ꯍꯥꯏꯖꯔꯒꯦ꯫ ꯐꯥꯔꯁꯀꯤ ꯀꯩ ꯃꯤꯡ ꯀꯧꯒꯦꯁꯦ, ꯑꯩꯒꯤ ꯃꯤꯡꯁꯦ ꯅꯤꯔꯟꯗꯥ ꯃꯌꯥꯡꯂꯝꯕꯝ ꯀꯧꯋꯦ꯫ ꯑꯗꯨꯒ ꯁꯦꯀꯦꯟꯒꯤ ꯀꯣꯏꯁꯟꯁꯤꯅ KH ꯙꯅꯃꯟꯖꯨꯔꯤꯅ ꯍꯪꯕꯤꯔꯛꯑꯦ, ꯆꯦꯁꯦ ꯀꯩ ꯂꯝꯗꯒꯤꯅꯣ? ꯁꯤꯒ ꯍꯥꯏꯐꯦꯠ ꯃꯥꯟꯅꯕ, ꯑꯗꯨꯝ ꯃꯥꯟꯅꯕ ꯍꯥꯏꯇꯥꯔꯦ, ꯆꯦ ꯀꯩ ꯂꯝꯗꯒꯤꯅꯣ ꯍꯥꯏꯕ ꯀꯣꯏꯁꯟꯁ ꯈꯔꯒ ꯌꯥꯎꯋꯦ꯫ ꯑꯗꯨ ꯃꯌꯥꯝꯗꯣ ꯄꯨꯟꯁꯤꯟꯖꯔꯒ ꯑꯩ ꯍꯥꯏꯖꯔꯒꯦ꯫ ꯑꯩꯁꯦ ꯈꯨꯔꯥꯏ ꯀꯣꯟꯁꯝ ꯂꯩꯀꯥꯏꯗꯒꯤꯅꯦ꯫ ꯑꯗꯨꯒ ꯍꯧꯖꯤꯛ ꯃꯔꯨꯑꯣꯏꯕ ꯀꯣꯏꯁꯟꯁ ꯑꯅꯤ ꯍꯥꯏꯖꯈ꯭ꯔꯦ, ꯑꯩꯒꯤ ꯃꯤꯡ ꯑꯃꯁꯨꯡ ꯑꯩꯒꯤ ꯂꯩꯐꯝ꯫ ꯑꯗꯨꯒ ꯑꯍꯨꯝꯁꯨꯕꯗ ꯃꯥꯅꯤ ꯚꯥꯁꯤꯁ, "How are you, ma'am?" ꯍꯥꯏꯌꯦ꯫ ꯑꯃꯅꯤ ꯑꯃꯁꯨ ꯌꯥꯎꯋꯦ, ꯆꯦ ꯅꯨꯡꯉꯥꯏꯔꯤꯕ꯭ꯔꯣ ꯍꯪꯉꯛꯄ꯫ ꯃꯥꯅꯤ ꯚꯥꯁꯤꯁ, I'm good, thank you so much, and how are you? Gaizwan Liu Grace 08, how are you doing these days? I'm very good. I'm perfectly fine. I'm perfectly happy these days. And ꯌꯥꯝ ꯑꯩ ꯅꯨꯡꯉꯥꯏꯖꯔꯤ꯫ ꯃꯌꯥꯝꯗꯤ ꯀꯃꯥꯏꯅ ꯇꯧꯕꯤꯔꯤꯒꯦ? ꯍꯥꯏꯕꯤꯔꯝꯃꯣ ꯀꯣꯃꯦꯟꯁꯇ꯫ ꯃꯊꯪꯒꯤ ꯀꯣꯏꯁꯟꯁꯤꯅ ꯁꯨꯅꯤꯜꯒꯤ ꯄꯥꯊꯣꯛꯆꯔꯒꯦ꯫ ꯁꯤꯒ ꯍꯥꯏꯐꯦꯠ ꯃꯥꯟꯅꯕ ꯑꯇꯣꯞꯄ ꯀꯣꯏꯁꯟꯁꯨ ꯌꯥꯎꯋꯦ꯫ ꯆꯦꯒꯤ ꯐꯦꯃꯤꯂꯤꯒꯤ ꯅꯦꯝ ꯍꯥꯏꯕꯤꯌꯨꯕ꯫ ꯑꯩꯒꯤ ꯐꯦꯃꯤꯂꯤ ꯃꯦꯝꯕꯔꯁꯀꯤ ꯃꯃꯤꯡꯁꯤꯡꯁꯦ, ꯑꯩꯒꯤ ꯄꯥꯕꯨꯡꯒꯤ ꯃꯃꯤꯡꯅ ꯃꯌꯥꯡꯂꯝꯕꯝ ꯏꯕꯨꯡꯉꯣ ꯇꯣꯝꯕ, ꯑꯩꯒꯤ ꯃꯃꯥꯒꯤ ꯃꯃꯤꯡꯅ ꯃꯌꯥꯡꯂꯝꯕꯝ ꯑꯣꯡꯕꯤ ꯏꯅꯥꯎ ꯇꯣꯝꯕꯤ ꯂꯩꯃ, ꯑꯩꯒꯤ ꯃꯤꯡꯅ ꯅꯤꯔꯟꯗꯥ, ꯑꯩꯒꯤ ꯁꯦꯀꯦꯟ ꯁꯤꯁꯇꯔꯒꯤ ꯃꯃꯤꯡꯅ ꯇꯦꯔꯦꯁꯥ, ꯊꯔꯠ ꯁꯤꯁꯇꯔꯒꯤ ꯃꯃꯤꯡꯅ ꯃꯤꯔꯥ, ꯑꯦꯟ ꯂꯥꯁ ꯁꯤꯁꯇꯔꯒꯤ ꯃꯃꯤꯡꯅ ꯇꯥꯏꯅꯥ꯫ ꯑꯩꯈꯣꯏ ꯏꯆꯤꯟ ꯏꯅꯥꯎ ꯅꯨꯄꯤ ꯉꯥꯛꯇ ꯃꯔꯤꯅꯦ, ꯅꯨꯄꯥ ꯑꯝꯇ ꯌꯥꯎꯖꯗꯦ, ꯑꯩꯅ ꯈ꯭ꯋꯥꯏ ꯑꯍꯟꯅꯦ꯫ ꯌꯥꯔꯕ? ꯃꯊꯪꯒꯤ ꯀꯣꯏꯁꯟ ꯑꯁꯤꯅ ꯍꯦꯅꯥ ꯈꯥꯉꯦꯝꯕꯝ, ꯍꯦꯅꯥ ꯈꯥꯉꯦꯝꯕꯝ꯫ ꯃꯍꯥꯛꯀꯤ ꯀꯣꯏꯁꯟꯁꯦ ꯑꯣꯏꯅ ꯄꯥꯊꯣꯛꯆꯔꯒꯦ, ꯑꯇꯣꯞꯄ ꯃꯥꯟꯅꯕ ꯀꯣꯏꯁꯟꯈꯩꯁꯨ ꯍꯥꯞꯆꯔꯛꯀꯦ꯫ ꯆꯦꯒꯤ ꯂꯝꯁꯤ ꯀꯥꯏꯗꯒꯤꯅꯣ, ꯀꯔꯤ ꯍꯣꯠꯅꯔꯤꯒꯦ, ꯍꯧꯖꯤꯛꯅ ꯂꯥꯏꯔꯤꯛ ꯇꯝꯕ ꯂꯣꯏꯈꯤꯕ ꯀꯌꯥꯝ ꯀꯨꯏꯔꯒꯦ? ꯃꯃꯥꯡꯒꯤ ꯀꯣꯏꯁꯟꯁꯤꯗꯤ ꯑꯩ ꯍꯥꯏꯖꯈ꯭ꯔꯦ꯫ ꯑꯗꯨꯒ ꯍꯧꯖꯤꯛ ꯍꯧꯖꯤꯛꯁꯦ ꯑꯩꯁꯦ ꯅꯔꯁꯤꯡ ꯂꯦꯛꯆꯔꯔ ꯑꯣꯏꯖꯕꯅꯦ ꯒꯨꯖꯔꯥꯠꯀꯤ ꯅꯔꯁꯤꯡ ꯀꯣꯂꯦꯖ ꯑꯃꯗ꯫ ꯑꯗꯨꯕꯨ ꯂꯣꯛꯗꯥꯎꯟꯅ ꯃꯔꯝ ꯑꯣꯏꯔꯒ ꯑꯩ ꯍꯧꯖꯤꯛ ꯌꯨꯝꯗ ꯊꯣꯛꯂꯛꯑꯒ ꯂꯩ꯫ ꯂꯥꯏꯔꯤꯛ ꯇꯝꯕꯁꯦ 2014ꯗ BSc ꯅꯔꯁꯤꯡ ꯇꯝꯕ ꯂꯣꯏꯔꯦ꯫ ꯑꯗꯨ ꯂꯣꯏꯔꯀꯥꯟꯗ ꯊꯕꯛ ꯈꯔ ꯇꯧꯔꯝꯃꯦ ꯀꯥꯏ ꯀꯥꯏꯗ꯫ ꯑꯗꯨꯒ ꯃꯥꯁꯇꯔ ꯂꯣꯏꯕꯅ 2019ꯗ ꯂꯣꯏꯕ꯫ ꯑꯗꯣ ꯍꯧꯖꯤꯛ ꯃꯥꯁꯇꯔ ꯂꯣꯏꯕ ꯆꯍꯤ ꯑꯃ ꯐꯥꯔꯦ ꯍꯥꯏꯇꯥꯔꯦ꯫ ꯃꯊꯪꯒꯤ ꯀꯣꯏꯁꯟ ꯑꯁꯤꯅ ꯁꯅꯥ ꯌꯨꯝꯅꯥꯝꯅ ꯍꯪꯕꯤꯔꯛꯑꯦ, ꯏꯆꯦ, ꯅꯔꯁꯤꯡ ꯇ꯭ꯌꯨꯇꯔ ꯑꯃ ꯑꯣꯏꯅ ꯃꯅꯤꯄꯨꯔꯗ ꯄꯨꯔꯗꯤ ꯀꯔꯝꯕ ꯃꯇꯝꯗꯒꯤ ꯄꯨꯒꯦ ꯈꯟꯕꯤꯒꯦ? ꯑꯩꯁꯦ ꯇꯁꯦꯡꯅ ꯍꯥꯏꯔꯒꯗꯤ ꯃꯅꯤꯄꯨꯔꯗ ꯄꯨꯕꯒꯤ ꯋꯥꯈꯜꯗꯤ ꯍꯧꯖꯤꯛ ꯐꯥꯎꯗꯤ ꯂꯩꯖꯗ꯭ꯔꯤ, ꯃꯔꯝꯗꯤ ꯒꯚꯔꯟꯃꯦꯟ ꯖꯣꯕ ꯇꯧꯕꯁꯨ ꯄꯥꯛꯅ ꯑꯣꯏꯊꯣꯛꯀꯗꯧꯕ ꯃꯥꯟꯗꯦ꯫ ꯑꯗꯣ ꯄ꯭ꯔꯥꯏꯚꯦꯠ ꯀꯣꯂꯦꯖꯇ ꯄꯨ ꯇꯥꯔꯒꯗꯤ ꯁꯦꯂꯔꯤꯗꯣ ꯌꯥꯝ ꯄꯤꯛꯄꯅꯤꯅ, ꯀꯩ ꯍꯥꯏꯅꯤ, ꯏꯃꯨꯡ ꯄꯨꯕ ꯉꯝꯗꯧ ꯃꯥꯟꯗꯦ꯫ ꯑꯗꯨꯅ ꯃꯇꯝ ꯈꯔ ꯆꯪꯈꯤꯅꯤ꯫ ꯌꯨꯝꯗꯗꯤ ꯍꯧꯖꯤꯛ ꯌꯥꯝ ꯀꯟꯅ ꯌꯨꯝꯗ ꯊꯕꯛ ꯇꯧꯕꯒꯤ ꯋꯥꯈꯜꯗꯤ ꯂꯩꯖꯗ꯭ꯔꯤ꯫ ꯃꯊꯪꯒꯤ ꯀꯣꯏꯁꯟ ꯑꯁꯤꯅ ꯕꯦꯝ ꯗꯦꯕꯤꯅ ꯍꯪꯕꯤꯔꯛꯑꯦ, ꯆꯦꯗ ꯍꯦꯠ ꯀꯣꯃꯦꯟꯠꯁ ꯂꯥꯛꯄꯁꯦ ꯆꯦꯅ ꯀꯔꯤ ꯍꯥꯏꯅꯤꯡꯉꯤ, ꯀꯩ ꯍꯥꯏꯅꯤꯡꯉꯤ? Hate comments, hate comments, hate comments. ꯑꯩꯒꯤ ꯚꯤꯗꯤꯑꯣꯗ ꯍꯦꯠ ꯀꯣꯃꯦꯟꯠꯁ ꯂꯥꯛꯄꯁꯤꯡꯕꯨ ꯑꯩꯅ "Thank you, thank you, thank you, thank you, thank you" ꯍꯥꯏꯅꯤꯡꯉꯤ꯫ ꯃꯊꯪꯒꯤ ꯀꯣꯏꯁꯟ ꯑꯁꯤꯅ ꯖꯦꯔꯤꯅꯥ ꯕꯣꯒꯤꯃꯌꯨꯝꯅ ꯍꯪꯕꯤꯔꯛꯑꯦ, ꯆꯦꯒꯤ ꯑꯄꯥꯝꯕ ꯈꯔ ꯍꯪꯖꯒꯦ, ꯍꯪꯕꯤꯌꯨ꯫ ꯑꯗꯨꯗꯤ ꯆꯦ ꯆꯥꯅꯤꯡꯕ ꯌꯦꯟꯁꯥꯡ, ꯑꯩꯒꯤ ꯆꯥꯅꯤꯡꯕ ꯌꯦꯟꯁꯥꯡꯁꯦ ꯍꯧꯖꯤꯛꯀꯤ ꯑꯣꯏꯅꯗꯤ ꯀꯥꯡꯁꯣꯏꯒ ꯊꯥꯡꯖꯤꯡꯒ꯫ ꯊꯥꯡꯖꯤꯡ ꯃꯦꯠꯄ, ꯊꯥꯡꯖꯤꯡ ꯃꯦꯠꯄ, ꯊꯥꯡꯖꯤꯡ ꯃꯦꯠꯄ꯫ ꯊꯥꯡꯖꯤꯡ ꯃꯦꯠꯄꯅ ꯏꯄꯥꯝ ꯄꯥꯝꯃꯦ ꯍꯧꯖꯤꯛ꯫ ꯊꯥꯡꯖꯤꯡ ꯃꯦꯠꯄꯗꯤ ꯑꯦꯅꯤ ꯇꯥꯏꯝ ꯑꯩ ꯆꯥꯔꯤꯉꯩ ꯉꯝꯃꯦ꯫ ꯑꯗꯨꯒ ꯗ꯭ꯔꯦꯁ ꯀꯔꯝꯕꯅ ꯍꯦꯟꯅ ꯄꯥꯝꯃꯤ? ꯗ꯭ꯔꯦꯁꯁꯤꯗꯤ ꯑꯣꯀꯦꯖꯟ ꯑꯣꯀꯦꯖꯟꯒꯤ ꯃꯇꯨꯡ ꯏꯜꯂꯦ, ꯃꯇꯥꯡ ꯃꯇꯥꯡꯒꯤ꯫ ꯁꯤꯃꯅ ꯍꯦꯟꯅ ꯈ꯭ꯋꯥꯏ ꯄꯥꯝꯃꯤ ꯍꯥꯏꯕ ꯂꯩꯇꯦ, ꯂꯣꯏꯅꯃꯛ ꯑꯗꯨꯝ ꯄꯥꯝꯃꯦ꯫ ꯑꯗꯨꯒ ꯀꯔꯝꯕ ꯂꯝꯗꯅ ꯍꯦꯟꯅ ꯂꯩꯅꯤꯡꯕꯒꯦ? ꯂꯝꯁꯦ ꯏꯟꯗꯤꯌꯥ ꯃꯅꯨꯡꯒꯤ ꯑꯣꯏꯅ ꯍꯥꯏꯖꯔꯛꯑꯒꯦ꯫ ꯏꯟꯗꯤꯌꯥ ꯃꯅꯨꯡꯒꯤ ꯑꯣꯏꯅ ꯑꯩꯅ ꯈ꯭ꯋꯥꯏꯗꯒꯤ ꯂꯩꯅꯤꯡꯕ ꯂꯝꯁꯦ ꯕꯦꯡꯒ꯭ꯂꯣꯔ, ꯀꯔꯅꯥꯇꯀꯥ꯫ ꯃꯊꯪꯒꯤ ꯀꯣꯏꯁꯟ ꯑꯁꯤꯅ ꯔꯣꯁꯥꯅꯥ ꯊꯧꯅꯥꯎꯖꯝꯅ ꯍꯪꯕꯤꯔꯛꯑꯦ, ꯆꯍꯤ ꯀꯌꯥ ꯁꯨꯕꯤꯔꯒꯦ ꯆꯦꯆꯦ? ꯑꯩꯒꯤ ꯆꯍꯤꯁꯦ ꯑꯩꯅ ꯍꯥꯏꯗꯣꯛꯄꯗꯤ ꯌꯥꯝꯅ ꯏꯀꯥꯏꯖꯕ꯫ ꯑꯩꯒꯤ ꯆꯍꯤꯁꯦ, ꯇꯥꯏꯅꯥ, ꯑꯩ ꯆꯍꯤ ꯀꯌꯥ ꯁꯨꯔ ꯃꯥꯜꯂꯦ? 25, 26, 27꯫ 27 ꯍꯦꯜꯂꯦ, 28 ꯁꯨꯗꯣꯔꯦ꯫ ꯑꯩ ꯆꯍꯤ 28 ꯁꯨꯗꯣꯔꯦ꯫ ꯑꯩ ꯁꯣꯔ ꯇꯠꯀꯦ ꯇꯧꯋꯦ, ꯑꯩ ꯆꯍꯤ ꯅꯤꯡꯁꯤꯡꯕꯗ꯫ ꯃꯊꯪꯒꯤ ꯀꯣꯏꯁꯟ ꯑꯁꯤꯅ ꯑꯕꯦꯝꯃꯅ ꯍꯪꯕꯤꯔꯛꯑꯦ, "ꯆꯤꯆꯦꯁꯦ ꯌꯥꯝ ꯆꯝꯕ ꯃꯥꯜꯂꯦ, ꯑꯗꯨꯒ ꯃꯤꯅ ꯀꯥꯛꯄ ꯍꯧꯔꯛꯑꯗꯤ ꯆꯤꯆꯦꯅ ꯑꯃꯨꯛ ꯍꯦꯟꯅ ꯀꯥꯛꯄ ꯃꯥꯜꯂꯤ, ꯆꯨꯝꯕ꯭ꯔꯥ ꯁꯤꯕꯨ? ꯆꯨꯝꯃꯗꯤ ꯑꯩꯒ ꯃꯥꯟꯅꯔꯦ꯫" ꯃꯁꯦ ꯆꯨꯝꯕ ꯃꯇꯥꯡ ꯈꯔ ꯌꯥꯎꯋꯦ, ꯑꯗꯨꯒ ꯑꯗꯨꯝꯗꯤ ꯅꯠꯇꯦ꯫ ꯑꯗꯨꯒ ꯃꯤ ꯃꯤꯗꯁꯨ ꯃꯇꯨꯡ ꯏꯜꯂꯦ꯫ ꯑꯗꯨꯒ ꯑꯩ ꯏꯁꯥꯅ ꯍꯥꯏꯖꯕꯗꯤ, ꯁꯤꯒꯤ ꯑꯟꯁꯔꯁꯦ ꯑꯩ ꯏꯁꯥꯅ ꯈꯨꯝꯖꯕꯗꯤ ꯑꯃꯨꯛ ꯄꯥꯛꯅ ꯆꯥꯟꯅꯔꯣꯏ꯫ ꯍꯥꯏꯕꯗꯤ ꯑꯩꯅ ꯑꯩ ꯀꯥꯛꯑꯦ ꯀꯥꯛꯇꯦ ꯍꯥꯏꯕꯗꯣ ꯈꯪꯉꯣꯏꯕ, ꯃꯤ ꯑꯩꯒ ꯇꯤꯟꯅꯔꯤꯕ ꯃꯤ, ꯑꯗꯨꯒ ꯑꯩꯕꯨ ꯑꯣꯕꯖꯔꯞ ꯇꯧꯔꯤꯕ ꯃꯤꯅ ꯈꯪꯒꯗꯣꯏꯅꯦꯕ꯫ ꯑꯗꯨꯕꯨ ꯁꯝꯇꯥꯏꯝꯁ ꯑꯩ ꯌꯥꯔꯤꯉꯩꯗꯤ ꯃꯤꯉꯣꯟꯗ ꯔꯦꯁꯄꯦꯛ ꯇꯧꯅꯕ ꯍꯣꯠꯅꯖꯩ, ꯌꯥꯔꯤꯉꯩ ꯃꯤꯉꯣꯟꯗ ꯐꯠꯇꯕ ꯍꯥꯏꯗꯅꯕ ꯍꯣꯠꯅꯖꯩ꯫ ꯑꯗꯨꯕꯨ ꯃꯤꯗꯨꯅ ꯌꯥꯝꯅ ꯀꯥ ꯍꯦꯜꯂꯛ ꯇꯥꯔꯒꯗꯤ ꯑꯩꯁꯨ ꯃꯇꯥꯡ ꯃꯇꯥꯡꯗ ꯈꯔꯗꯤ ꯑꯗꯨꯝ ꯀꯥꯛꯑꯦ ꯍꯥꯏꯇꯥꯔꯦ, ꯈꯔ ꯑꯗꯨꯝ꯫ ꯑꯗꯨꯒ ꯚꯤꯗꯤꯑꯣ ꯈꯔ ꯇꯣꯏꯅ ꯍꯥꯞꯄꯤꯔꯛꯑꯣ ꯍꯥꯏ꯫ ꯍꯣꯏ, ꯑꯩ ꯇ꯭ꯔꯥꯏ ꯇꯧꯖꯒꯦ ꯍꯥꯞꯄꯛꯅꯕ꯫ ꯃꯊꯪꯗ ꯂꯧꯈꯠꯆꯔꯤꯕ ꯀꯣꯏꯁꯟ ꯑꯁꯤ ꯊꯥꯡꯖꯝ ꯁꯟꯖꯣꯏꯗꯒꯤꯅꯤ꯫ ꯃꯍꯥꯛꯅ ꯍꯪꯕꯤꯔꯛꯂꯤ, "ꯆꯦꯁꯦ ꯍꯥꯏ ꯁ꯭ꯀꯨꯜꯗ ꯐꯦꯜ ꯑꯣꯏꯕꯒ ꯌꯥꯎꯈ꯭ꯔꯕ꯭ꯔꯣ? ꯌꯥꯎꯔꯗꯤ ꯀꯩ ꯁꯕꯖꯦꯛꯇꯅꯣ?" ꯑꯩꯅ ꯂꯥꯏꯔꯤꯛ ꯇꯝꯃꯛꯄꯗ ꯐꯦꯜ ꯑꯣꯏꯕꯗꯤ ꯑꯃꯠꯇ ꯌꯥꯎꯔꯛꯇꯦ꯫ ꯑꯗꯨꯒ ꯆꯦꯒꯤ favourite subject and hate subject in school life? Favourite ꯁꯕꯖꯦꯛꯇꯤ ꯍꯤꯟꯗꯤ, ꯍꯤꯟꯗꯤ ꯌꯥꯝ ꯄꯥꯝꯃꯛꯑꯦ꯫ ꯑꯗꯨꯒ ꯍꯦꯠ ꯁꯕꯖꯦꯛꯇꯤ ꯃꯦꯊꯃꯦꯇꯤꯛꯁ꯫ ꯑꯩ ꯃꯦꯊꯁꯇꯤ ꯄꯨꯔꯥ ꯑꯩ ꯍꯦꯠ ꯇꯧꯋꯦ ꯑꯩ꯫ ꯑꯗꯨꯒ ꯀꯩꯅꯣꯗꯁꯨ, ꯃꯦꯇ꯭ꯔꯤꯛꯇꯁꯨ ꯖꯁ ꯄꯥꯁ ꯃꯥꯔꯛꯇꯪ ꯐꯪꯈꯤꯕꯅꯦ꯫ ꯑꯗꯣ ꯑꯩ ꯃꯦꯊꯁꯇꯤ ꯌꯥꯝ ꯄꯥꯝꯖꯗꯦ꯫ ꯃꯊꯪꯒꯤ ꯀꯣꯏꯁꯟ ꯑꯁꯤꯅ ꯑꯔꯨꯟ ꯁꯤꯡꯒꯤ ꯀꯣꯏꯁꯟ ꯂꯧꯈꯠꯆꯒꯦ꯫ ꯆꯦꯆꯦ, ꯂꯣꯛꯗꯥꯎꯟ ꯍꯦꯛ ꯂꯣꯏꯕꯒ ꯀꯩ ꯊꯕꯛ ꯍꯥꯟꯅ ꯇꯧꯅꯤ? ꯇꯧꯅ ꯊꯕꯛꯄꯨꯗꯤ ꯃꯌꯥꯝ ꯂꯩꯔꯝꯅꯤ, ꯑꯗꯣ ꯑꯍꯥꯟꯕ ꯑꯣꯏꯅ ꯀꯩ ꯇꯧꯅꯤꯡꯉꯦ? ꯂꯣꯛꯗꯥꯎꯟꯁꯦ ꯍꯦꯛ ꯂꯣꯏꯕꯒꯅꯦ, ꯑꯩ ꯑꯃꯨꯛꯇꯪ ꯀꯣꯏꯕ ꯆꯠꯅꯤꯡꯉꯦ꯫ ꯀꯣꯏꯕꯁꯤꯅ ꯀꯥꯏꯗꯅꯣ ꯍꯥꯏꯕꯗ, ꯂꯩꯃꯔꯥꯝ ꯋꯥꯇꯔꯐꯣꯜꯗ꯫ ꯀꯩꯒꯤꯅꯣ ꯍꯥꯏꯕꯗ, ꯑꯩꯈꯣꯏꯅ ꯅꯍꯥꯟ ꯑꯩꯈꯣꯏ ꯐꯦꯃꯤꯂꯤꯈꯩ ꯇꯧꯔꯒ ꯀꯣꯏ ꯆꯠꯄꯗꯨꯗ, ꯋꯥꯇꯔꯐꯣꯜꯗꯣ ꯌꯧꯒꯗꯕ ꯈꯤꯇꯪ ꯉꯥꯏꯔꯀꯥꯟꯗ ꯃꯣꯏ ꯊꯤꯡꯉ ꯂꯩꯔꯝꯃꯦꯕ, ꯆꯪꯕ ꯌꯥꯗꯦ꯫ ꯑꯗꯨꯒꯤ ꯌꯥꯝ ꯄꯦꯟꯗꯅ ꯍꯜꯂꯛꯈꯤꯕ ꯅꯨꯃꯤꯠꯇꯣ꯫ ꯑꯗꯨꯅ ꯂꯩꯃꯔꯥꯝ ꯋꯥꯇꯔꯐꯣꯜ ꯍꯥꯟꯅ ꯆꯠꯅꯤꯡꯉꯦ꯫ ꯃꯊꯪꯗꯅ ꯅꯤꯉꯣꯝꯕꯝ ꯀꯤꯔꯟ ꯁꯤꯡꯒꯤ ꯀꯣꯏꯁꯟ ꯑꯃ ꯂꯧꯈꯠꯆꯒꯦ꯫ ꯁꯤꯒ ꯍꯥꯏꯐꯦꯠ ꯃꯥꯟꯅꯕ ꯀꯣꯏꯁꯟ ꯑꯗꯨꯝ ꯍꯥꯞꯆꯔꯛꯀꯦ ꯅꯥꯀꯟ ꯅꯥꯀꯟꯗ ꯁ꯭ꯋꯥꯏ ꯁ꯭ꯋꯥꯏꯗ꯫ ꯃꯇꯧ ꯀꯔꯝꯅ ꯌꯨꯇ꯭ꯌꯨꯕꯔ ꯑꯣꯏꯅꯤꯡꯈꯤꯕꯅꯣ ꯈꯪꯖꯕ ꯌꯥꯒꯗ꯭ꯔꯥ? ꯌꯥꯔꯗꯤ ꯈꯪꯖꯒꯦ꯫ ꯁꯤꯒꯤꯁꯦ ꯃꯇꯝ ꯑꯩꯅ ꯌꯨꯇ꯭ꯌꯨꯕ ꯇꯧꯕ ꯑꯍꯥꯟꯕ ꯍꯧꯔꯛꯄꯗꯣ, ꯑꯗꯨ ꯃꯇꯝꯗꯨꯗ ꯑꯩ ꯏꯃꯥꯟꯅꯕ ꯑꯃ, ꯃꯥꯁꯨ ꯌꯨꯇ꯭ꯌꯨꯕꯔ ꯑꯣꯏꯔꯝꯃꯦꯕ꯫ ꯑꯗꯨꯅ ꯃꯥꯅ ꯁꯨꯝ ꯚꯤꯗꯤꯑꯣ ꯑꯦꯗꯤꯠ ꯇꯧꯕ ꯈꯣꯠꯄ ꯑꯗꯨ ꯃꯌꯥꯝ ꯎꯕꯗꯒꯤ ꯑꯩꯁꯦ ꯏꯟꯇꯔꯦꯁꯁꯦ ꯈꯔ ꯂꯥꯛꯑꯦ꯫ ꯑꯗꯨꯒ ꯑꯗꯨꯗꯁꯨ ꯅꯠꯇꯅ ꯀꯩꯅꯣ, ꯌꯨꯇ꯭ꯌꯨꯕ ꯋꯥꯔꯜꯁꯦ ꯆꯪꯉꯀꯥꯟꯗ ꯀꯃꯥꯏꯅ ꯇꯧꯖꯥꯠꯅꯣ, ꯌꯨꯇ꯭ꯌꯨꯕꯁꯦ, ꯌꯨꯇ꯭ꯌꯨꯕꯔ ꯑꯣꯏꯕꯁꯦ ꯀꯃꯥꯏꯅ ꯇꯧꯖꯥꯠꯅꯣ ꯀꯥꯏꯅ ꯌꯥꯝ ꯈꯪꯅꯤꯡꯕ ꯌꯥꯝ ꯐꯥꯎꯈꯤꯕ ꯍꯥꯏꯇꯥꯔꯦ, ꯑꯩꯅ MSc ꯇꯧꯕ ꯍꯧꯔꯛꯄ ꯀꯥꯟꯗ꯫ ꯑꯗꯨꯒꯤ ꯑꯗꯨꯝ ꯑꯩꯁꯨ ꯑꯃꯨꯛꯇꯪꯗꯤ ꯑꯣꯏꯒꯦꯗ, ꯀꯃꯥꯏꯅ ꯇꯧꯖꯥꯠꯅꯣꯅ ꯈꯪꯅꯤꯡꯕꯗꯒꯤ ꯑꯗꯨꯝ ꯍꯧꯈꯤꯕꯅꯦ꯫ ꯑꯗꯨꯒ ꯇꯞꯅ ꯇꯞꯅ ꯑꯗꯨꯝ ꯇꯧꯈꯤꯕꯅꯦ ꯍꯥꯏꯇꯥꯔꯦ꯫ ꯃꯊꯪꯗ ꯂꯧꯈꯠꯆꯔꯤꯕ ꯀꯣꯏꯁꯟ ꯑꯁꯤ ꯍꯣꯅꯤꯀꯥ ꯚꯩꯁꯇꯒꯤꯅꯦ꯫ ꯆꯤꯆꯦ ꯌꯥꯝꯅ ꯐꯖꯩ, ꯆꯝꯃꯦ꯫ ꯑꯗꯣ ꯃꯃꯥꯅ ꯆꯤꯆꯦ ꯑꯉꯥꯡ ꯑꯣꯏꯔꯤꯉꯩꯗ ꯐꯨꯔꯛꯄꯗ ꯀꯃꯥꯏ ꯈꯥꯡꯉꯛꯀꯦ? ꯑꯗꯣ ꯆꯦ ꯅꯣꯡꯃ ꯄꯨꯟꯁꯦ꯫ ꯍꯣꯏ, ꯅꯣꯡꯃ ꯄꯨꯟꯁꯦ꯫ ꯃꯤꯅ ꯇꯥꯕꯗꯗꯤ ꯌꯥꯝꯅ ꯈꯪꯗꯦ, ꯄꯛꯆꯒꯗ꯭ꯔꯥ ꯄꯛꯆꯔꯣꯏꯗꯤ ꯍꯥꯏꯔꯛꯀꯅꯤ꯫ ꯑꯗꯣ ꯑꯩꯒꯤ ꯄꯨꯟꯁꯤꯗ ꯃꯃꯥꯅ ꯑꯃꯨꯛꯇ ꯐꯥꯎꯕ ꯐꯨꯔꯛꯇ꯭ꯔꯤ꯫ ꯍꯧꯖꯤꯛ ꯐꯥꯎꯕꯗ ꯃꯃꯥꯅ ꯑꯃꯨꯛꯇ ꯐꯥꯎꯕ ꯐꯨꯔꯛꯇ꯭ꯔꯤ꯫ ꯄꯥꯕꯨꯡꯅꯕꯨꯗꯤ ꯑꯃꯨꯔꯛ ꯑꯅꯤꯔꯛꯇꯤ ꯐꯨꯔꯛꯑꯦ, ꯑꯗꯣ ꯃꯃꯥꯅꯗꯤ ꯑꯃꯨꯛꯇ ꯐꯥꯎꯕ ꯐꯨꯔꯛꯇ꯭ꯔꯤ꯫ ꯃꯊꯪꯒꯤ ꯀꯣꯏꯁꯟ ꯑꯁꯤꯅ ꯇꯤꯅꯥ ꯄꯨꯈ꯭ꯔꯝꯕꯝꯗꯒꯤꯅꯦ꯫ ꯆꯦꯆꯦꯁꯦ ꯌꯦꯡꯕ ꯌꯥꯝ ꯅꯨꯡꯉꯥꯏ꯫ ꯆꯦꯒꯤ ꯚꯤꯗꯤꯑꯣ ꯑꯅꯝꯕ ꯂꯣꯏꯅꯃꯛ ꯌꯦꯡꯖꯩ꯫ Thank you, Tina. ꯆꯦ, ꯅꯨꯄꯤꯅ ꯁꯝ ꯁꯥꯡꯕꯒ ꯁꯝ ꯇꯦꯟꯕꯒ ꯁꯦ ꯀꯔꯝꯕꯅ ꯍꯦꯟꯅ ꯐꯖꯕꯒꯦ? ꯆꯦꯒꯤ ꯋꯥꯈꯜꯂꯣꯟꯗ ꯍꯥꯏꯕꯤꯔꯝꯃꯣ꯫ ꯁꯝ ꯁꯥꯡꯕꯅ ꯐꯖꯩ ꯍꯥꯏꯕ ꯂꯩꯇꯦ, ꯁꯝ ꯇꯦꯟꯕꯅ ꯐꯖꯩ ꯍꯥꯏꯕ ꯂꯩꯇꯦ, ꯑꯅꯤꯃꯛ ꯂꯣꯏꯅꯃꯛ ꯐꯖꯩ, ꯏꯁꯥ ꯏꯁꯥꯒꯤ ꯑꯄꯥꯝꯕꯅꯦ꯫ ꯁꯝ ꯁꯥꯡꯅꯤꯡꯕ ꯃꯤꯅ ꯁꯥꯡꯉꯦ, ꯇꯦꯟꯅꯤꯡꯕ ꯃꯤꯅ ꯇꯦꯜꯂꯦ, ꯑꯗꯣ ꯑꯅꯤꯃꯛ ꯑꯗꯨꯝ ꯐꯖꯩ ꯑꯩ ꯋꯥꯈꯜꯂꯣꯟꯗ꯫ ꯃꯊꯪꯒꯤ ꯀꯣꯏꯁꯟꯁꯤꯅ ꯄ꯭ꯔꯤꯇꯤ ꯅꯣꯡꯃꯩ ꯀꯥꯞꯄꯝꯗꯒꯤꯅꯦ꯫ ꯆꯦꯒꯤ ꯚꯤꯗꯤꯑꯣ ꯑꯗꯨꯝ ꯌꯦꯡꯖꯩꯌꯦ, ꯌꯥꯝ ꯅꯨꯡꯁꯤꯌꯦ ꯆꯦꯁꯦ, thank you. ꯑꯗꯣ ꯆꯦꯅ ꯔꯤꯀ꯭ꯔꯤꯌꯦꯁꯟ ꯚꯤꯗꯤꯑꯣ ꯃꯌꯥꯝ ꯅꯝꯕꯤꯈ꯭ꯔꯦ, ꯑꯗ ꯆꯦꯅ ꯈ꯭ꯋꯥꯏꯗꯒꯤ ꯄꯥꯝꯅ ꯅꯝꯈꯤꯕꯁꯦ ꯀꯔꯝꯕꯅꯣ? ꯑꯩꯅ ꯈ꯭ꯋꯥꯏꯗꯒꯤ ꯄꯥꯝꯅ ꯅꯝꯈꯤꯕ ꯔꯤꯀ꯭ꯔꯤꯌꯦꯁꯟ ꯚꯤꯗꯤꯑꯣꯁꯦ ꯑꯩꯒꯤ ꯌꯨꯇ꯭ꯌꯨꯕ ꯇꯧꯔꯛꯄꯒꯤ ꯈ꯭ꯋꯥꯏ ꯐꯥꯔꯁ ꯚꯤꯗꯤꯑꯣ, ꯑꯩꯅ ꯁꯣꯃꯥ ꯂꯥꯏꯁ꯭ꯔꯝꯒꯤ ꯄꯤꯛꯆꯔꯁ ꯔꯤꯀ꯭ꯔꯤꯌꯦꯠ ꯇꯧꯈꯤꯕꯗꯣ, ꯍꯩꯇ ꯍꯩꯇ ꯌꯥꯝ ꯀꯩꯅꯣ ꯇꯧꯔꯦ, ꯏꯄꯛꯀ ꯄꯛꯇꯒꯩ ꯇꯧꯈꯤꯕꯗꯣ, ꯑꯗꯨꯒꯤ ꯚꯤꯗꯤꯑꯣꯗꯨꯅ ꯈ꯭ꯋꯥꯏꯗꯒꯤ ꯄꯥꯝꯖꯩ꯫ ꯃꯊꯪꯒꯤ ꯀꯣꯏꯁꯟ ꯑꯁꯤꯅ ꯂꯦꯝ ꯀꯣꯟꯁꯝꯒꯤꯅꯦ꯫ ꯆꯦꯒꯤ ꯀꯥꯎꯕ ꯉꯝꯗꯕ ꯋꯥꯔꯤ ꯑꯝꯇꯪ ꯁꯤꯌꯔ ꯇꯧꯕꯤꯔꯝꯃꯣ꯫ ꯀꯥꯎꯕ ꯉꯝꯗꯕ ꯋꯥꯔꯤꯗꯤ ꯗꯃꯥ ꯑꯃ ꯂꯩ, ꯑꯗꯣ ꯑꯃꯇꯪ ꯁꯤꯌꯔ ꯇꯧꯕꯤꯔꯝꯃꯣ ꯍꯥꯏꯔꯕꯅꯤꯅ, ꯑꯩꯅ ꯃꯃꯥꯡꯒꯤ ꯚꯤꯗꯤꯑꯣ ꯑꯃꯗꯁꯨ ꯋꯥꯔꯤ ꯑꯃ ꯂꯤꯖꯈꯤꯕꯗꯣ, ꯑꯩꯅ ꯀ꯭ꯂꯥꯁ 10ꯒꯤ ꯕꯣꯔꯗꯤꯡ ꯂꯩꯔꯤꯉꯩꯗ ꯑꯩ ꯏꯃꯥꯟꯅꯕꯤ ꯃꯌꯥꯝ ꯅꯨꯄꯥ ꯁꯥꯔꯒ ꯑꯍꯤꯡꯗ ꯁꯤꯅꯦꯃꯥ ꯌꯦꯡꯕ ꯊꯣꯛꯑꯦ ꯍꯥꯏꯕꯗꯣ, ꯑꯗꯨꯒꯤ ꯋꯥꯔꯤꯗꯨꯁꯨ ꯀꯥꯎ ꯀꯥꯎꯕ ꯉꯝꯗꯦ꯫ ꯃꯊꯪꯒꯤ ꯀꯣꯏꯁꯟ ꯑꯁꯤꯅ ꯅꯥꯎꯆꯥ ꯅꯤꯀꯣꯅ ꯍꯪꯕꯤꯔꯛꯑꯦ, "ꯆꯦꯁꯦ ꯆꯍꯤ ꯀꯌꯥ ꯁꯨꯔꯒꯦ?" ꯑꯣ, ꯑꯗꯨ ꯌꯨꯇ꯭ꯌꯨꯕꯁꯦ ꯆꯍꯤ ꯀꯌꯥ ꯁꯨꯔꯒꯦ, ꯑꯗꯨꯒ ꯌꯨꯇ꯭ꯌꯨꯕꯁꯦ ꯆꯍꯤ ꯀꯌꯥ ꯁꯨꯔꯒꯦ ꯄꯥꯏꯕ? ꯑꯍꯥꯟꯕ ꯀꯣꯏꯁꯟꯁꯤꯗꯤ ꯃꯃꯥꯡꯗ ꯍꯥꯏꯖꯈ꯭ꯔꯦ꯫ ꯌꯨꯇ꯭ꯌꯨꯕꯁꯦ ꯑꯩꯅ 2019ꯒꯤ ꯐꯦꯕ꯭ꯔꯨꯋꯥꯔꯤꯗꯒꯤ ꯍꯧꯖꯕꯅꯦ, ꯑꯗꯨꯅ ꯍꯧꯖꯤꯛ ꯐꯥꯎꯗ 1.5 ꯌꯔꯁ ꯁꯨꯔꯦ꯫ ꯃꯊꯪꯒꯤ ꯀꯣꯏꯁꯟ ꯑꯁꯤꯅ ꯃꯍꯦꯁ ꯌꯥꯡꯂꯦꯝꯒꯤ ꯀꯣꯏꯁꯟꯅꯦ꯫ "ꯆꯦꯁꯦ ꯐꯤꯜꯝꯒꯤ ꯍꯦꯔꯣꯏꯟꯗ ꯀꯔꯝꯕꯅ ꯈ꯭ꯋꯥꯏꯗꯒꯤ ꯍꯦꯟꯅ ꯄꯥꯝꯕꯒꯦ, ꯑꯝꯇ ꯍꯥꯏꯕꯤꯔꯝꯃꯣ?" ꯍꯧꯖꯤꯛ ꯍꯧꯖꯤꯛꯀꯤ ꯑꯣꯏꯅ ꯑꯩꯅ ꯄꯥꯝꯖꯕ ꯐꯤꯜꯝꯒꯤ ꯍꯦꯔꯣꯏꯟ ꯑꯃꯠꯇ ꯂꯩꯖꯗꯦ꯫ ꯃꯊꯪꯒꯤ ꯀꯣꯏꯁꯟꯁꯤꯅ ꯅꯤ ꯋꯥꯍꯦꯡꯕꯝꯗꯒꯤꯅꯦ꯫ "ꯆꯦꯆꯦꯒꯤ ꯄꯨꯟꯁꯤꯗ ꯈ꯭ꯋꯥꯏꯗꯒꯤ ꯅꯨꯡꯉꯥꯏꯕ ꯑꯃꯁꯨꯡ ꯅꯨꯡꯉꯥꯏꯇꯕꯁꯦ ꯀꯔꯤꯅ ꯑꯣꯏꯒꯦ?" ꯑꯩꯒꯤ ꯄꯨꯟꯁꯤꯗ ꯈ꯭ꯋꯥꯏꯗꯒꯤ ꯅꯨꯡꯉꯥꯏꯕꯗꯤ ꯑꯩꯒꯤ ꯏꯃꯨꯡ ꯃꯅꯨꯡꯒꯤ ꯃꯤꯑꯣꯏꯁꯤꯡꯅ ꯍꯔꯥꯎ ꯇꯌꯥꯝꯅ ꯂꯩꯕꯅ ꯈ꯭ꯋꯥꯏꯗꯒꯤ ꯅꯨꯡꯉꯥꯏ꯫ ꯈ꯭ꯋꯥꯏꯗꯒꯤ ꯅꯨꯡꯉꯥꯏꯇꯕꯗꯤ ꯑꯩꯒꯤ ꯏꯃꯨꯡ ꯃꯅꯨꯡꯒꯤ ꯃꯤꯑꯣꯏꯁꯤꯡꯅ ꯋꯥꯈꯜ ꯅꯨꯡꯉꯥꯏꯇꯅ ꯂꯩꯕ, ꯃꯣꯏꯗ ꯄ꯭ꯔꯣꯕ꯭ꯂꯦꯝ ꯊꯣꯛꯄ ꯑꯣꯏꯇꯥꯔꯒꯗꯤ ꯑꯩ ꯌꯥꯝ ꯅꯨꯡꯉꯥꯏꯖꯗꯦ꯫ ꯃꯊꯪꯒꯤ ꯀꯣꯏꯁꯟ ꯑꯁꯤꯅ ꯘꯅꯤꯇꯥꯅ ꯍꯪꯕꯤꯔꯛꯑꯦ, "ꯆꯦ ꯍꯧꯖꯤꯛꯀꯥꯟꯁꯦ ꯀꯩꯗꯧꯔꯒ ꯃꯇꯝ ꯂꯦꯟꯕꯤꯒꯦ?" ꯍꯧꯖꯤꯛꯀꯥꯟꯁꯦ ꯑꯩꯅ ꯈ꯭ꯋꯥꯏꯗꯒꯤ ꯃꯔꯨ ꯑꯣꯏꯅ ꯇꯧꯕ ꯊꯕꯛꯇꯤ ꯇꯨꯝꯕ꯫ ꯇꯨꯝꯕ, ꯆꯥꯕ, ꯑꯗꯒꯤ ꯃꯨꯚꯤ ꯌꯦꯡꯕ, ꯑꯗꯒꯤ ꯚꯤꯗꯤꯑꯣ ꯅꯝꯕ, ꯚꯤꯗꯤꯑꯣ ꯅꯝꯃꯅꯤ, ꯑꯦꯗꯤꯠ ꯇꯧꯔꯅꯤ, ꯑꯗꯒꯤ ꯑꯇꯣꯞꯄ ꯊꯕꯛ, ꯐꯣꯟ ꯄꯥꯏꯕ, ꯐꯦꯁꯕꯨꯛ ꯄꯥꯏꯕ, ꯁꯤ ꯃꯉꯥꯏꯔꯦ꯫ ꯑꯗꯨ ꯈ꯭ꯋꯥꯏꯗꯒꯤ ꯇꯧꯕꯗꯤ ꯇꯨꯝꯕ꯫ ꯃꯊꯪꯒꯤ ꯀꯣꯏꯁꯟ ꯑꯁꯤꯅ ꯖꯅꯠ ꯑꯐ꯭ꯔꯤꯟꯗꯒꯤꯅꯦ꯫ "ꯆꯦꯒꯤ ꯄꯨꯟꯁꯤꯗ ꯌꯦꯛꯅꯕ ꯂꯩꯕ꯭ꯔꯥ? ꯑꯃꯗꯤ ꯆꯦꯅ ꯌꯦꯛꯅꯕꯕꯨ ꯅꯨꯡꯁꯤꯕ ꯉꯝꯕ꯭ꯔꯥ?" ꯑꯩꯒꯤ ꯄꯨꯟꯁꯤꯗ ꯌꯦꯛꯅꯕ ꯑꯃꯠꯇ ꯂꯩꯖꯗꯦ, ꯑꯗꯨꯅ ꯌꯦꯛꯅꯕ ꯅꯨꯡꯁꯤꯕ ꯉꯝꯕ꯭ꯔꯥ ꯉꯝꯗꯕ꯭ꯔꯥ ꯍꯥꯏꯕꯒꯤ ꯑꯟꯁꯔꯁꯤꯗꯤ ꯑꯩ ꯄꯤꯖꯕ ꯉꯝꯗ꯭ꯔꯦ꯫ ꯑꯗꯨꯒ ꯑꯅꯤꯁꯨꯕ ꯀꯣꯏꯁꯟꯁꯤꯅ, ꯆꯦ ꯄꯤꯕꯥ ꯌꯥꯎꯗꯕ ꯅꯨꯄꯤꯁꯤꯡꯗ ꯊꯦꯡꯅꯔꯤꯕ ꯏꯃꯨꯡꯒꯤ ꯑꯋꯥꯕ ꯑꯁꯤ ꯃꯌꯦꯛ ꯁꯦꯡꯅ ꯈꯪꯖꯗꯦ꯫ ꯁꯃꯥꯖꯁꯤꯅ ꯑꯃꯗꯤ ꯅꯨꯄꯤꯅꯕꯨ ꯊꯦꯡꯅ ꯃꯝꯅ ꯆꯠꯂꯕ ꯂꯥꯟꯅ ꯎꯕ, ꯃꯁꯤ ꯆꯦꯒꯤ ꯃꯣꯠ ꯄꯤꯔꯛꯑꯣ꯫ ꯏꯃꯨꯡꯗ ꯄꯤꯕꯥ ꯌꯥꯎꯗꯕ, ꯍꯥꯏꯗꯤ ꯃꯆꯥꯅꯨꯄꯥ ꯌꯥꯎꯗꯕꯁꯦ ꯃꯔꯛ ꯃꯔꯛꯇ ꯑꯗꯨꯝ ꯈꯔ ꯅꯨꯡꯉꯥꯏꯇꯕꯕꯨꯗꯤ ꯌꯥꯎꯋꯦꯀꯣ꯫ ꯑꯗꯨ ꯑꯣꯏꯇꯥꯔꯒꯁꯨ ꯍꯧꯖꯤꯛꯇꯤ ꯌꯥꯝ ꯆꯥꯎꯈꯠꯂꯕꯅꯤꯅ ꯑꯗꯨꯝ ꯀꯩꯁꯨ ꯌꯥꯝ ꯀꯟꯅ, ꯀꯩ ꯍꯥꯏꯅꯤ, ꯑꯋꯥꯠꯄ ꯂꯩꯇ꯭ꯔꯦ ꯍꯥꯏꯇꯥꯔꯦ꯫ ꯑꯗꯨꯒ ꯃꯝꯅ ꯊꯦꯡꯅ ꯆꯠꯄꯒꯤ ꯅꯨꯄꯤꯅ ꯃꯄꯥꯟ ꯊꯣꯛꯄ ꯈꯣꯠꯄꯒꯤ ꯄ꯭ꯔꯣꯕ꯭ꯂꯦꯝꯁꯤꯗꯤ ꯑꯩꯒꯤ ꯑꯣꯏꯅꯁꯨ ꯌꯥꯝ ꯀꯟꯅ ꯅꯨꯡꯉꯥꯏꯖꯗꯦ꯫ ꯑꯗꯣ ꯑꯩꯈꯣꯏꯒꯤ ꯁꯦꯐꯇꯤꯒꯤꯗꯃꯛꯄꯨꯗꯤ ꯍꯥꯏꯕꯤꯕꯅꯦꯀꯣ, ꯊꯦꯡꯅ ꯆꯠꯀꯅꯣ ꯈꯣꯠꯀꯅꯣ꯫ ꯑꯗꯨꯅ ꯑꯗꯨꯝ ꯏꯁꯥꯒꯤ ꯂꯤꯃꯤꯠ ꯈꯪꯅ ꯐꯖꯅ ꯑꯗꯨꯝ ꯂꯣꯏꯅꯃꯛ ꯂꯩꯇꯥꯔꯒꯗꯤ ꯄ꯭ꯔꯣꯕ꯭ꯂꯦꯝꯒꯨꯝꯕ ꯑꯝꯇ ꯊꯣꯛꯑꯣꯏ꯫ ꯑꯗꯨꯒ ꯑꯍꯨꯝꯁꯨꯕꯁꯤꯅ ꯆꯦꯁꯤ ꯑꯩꯅ ꯌꯥꯝ ꯅꯨꯡꯁꯤ, ꯌꯥꯝ ꯄꯥꯝꯃꯦ꯫ ꯑꯗꯨꯕꯨ ꯆꯦꯁꯤ ꯑꯩꯅ ꯑꯩꯒꯤ ꯌꯨꯝꯗ ꯆꯥꯛꯀꯧꯕꯗ ꯆꯦ ꯂꯥꯛꯀꯗ꯭ꯔꯥ? ꯑꯣꯐ ꯀꯣꯔꯁ ꯂꯥꯛꯀꯅꯤ, ꯆꯥꯛꯀꯧꯕꯤꯌꯣ꯫ ꯑꯗꯨꯒ ꯏꯟꯖꯥꯡ ꯑꯍꯥꯎ ꯑꯍꯥꯎꯕ ꯊꯣꯡꯕꯤꯌꯣ, ꯑꯗꯨ ꯇꯥꯔꯗꯤ ꯑꯩ ꯁꯣꯏꯗꯅ ꯂꯥꯛꯀꯅꯤ꯫ ꯃꯊꯪꯒꯤ ꯀꯣꯏꯁꯟ ꯑꯁꯤꯅ ꯍꯣꯂꯥ 1111333 ꯃꯥꯅ ꯍꯪꯕꯤꯔꯛꯑꯦ, ꯆꯦꯒꯤ ꯄꯨꯟꯁꯤꯗ ꯌꯥꯝꯅ ꯋꯥꯈꯤꯕ ꯑꯦꯟ ꯅꯨꯡꯉꯥꯏꯈꯤꯕ ꯋꯥꯔꯤ ꯍꯥꯏꯕꯤꯌꯣ꯫ ꯋꯥꯔꯤꯗꯤ ꯃꯌꯥꯝ ꯂꯩ, ꯑꯗꯨꯕꯨ ꯌꯥꯝꯅ ꯋꯥꯈꯤꯕ ꯍꯥꯏ ꯇꯥꯔꯒꯗꯤ ꯊꯥꯏꯅ ꯑꯩꯈꯣꯏ ꯐꯦꯃꯤꯂꯤꯅ, ꯑꯩꯅ ꯑꯉꯥꯡ ꯑꯣꯏꯔꯤꯉꯩꯗ ꯍꯥꯏ ꯇꯥꯔꯦ, ꯑꯩꯈꯣꯏ ꯐꯦꯃꯤꯂꯤꯁꯦ ꯌꯥꯝ ꯋꯥꯔꯝꯃꯦ, ꯌꯥꯝꯅ ꯂꯥꯏꯔꯕ ꯑꯣꯏꯔꯝꯃꯦ꯫ ꯑꯗꯨꯝ ꯀꯥꯟꯗ ꯌꯥꯝꯅ ꯋꯥꯈꯤ꯫ ꯑꯗꯨꯒ ꯅꯨꯡꯉꯥꯏꯕ ꯍꯥꯏ ꯇꯥꯔꯒꯗꯤ ꯍꯧꯖꯤꯛ ꯑꯩꯈꯣꯏ ꯏꯆꯤꯟ ꯏꯅꯥꯎꯈꯩ ꯆꯥꯎꯔꯛꯄ, ꯑꯗꯒꯤ ꯃꯥꯏ ꯃꯥꯒꯤ ꯑꯗꯨꯝ ꯃꯍꯩ ꯇꯝꯃꯛꯄ ꯈꯣꯠꯄ, ꯊꯕꯛ ꯇꯧꯕ ꯈꯣꯠꯄ ꯇꯧꯔꯛꯄꯁꯦ ꯅꯨꯡꯉꯥꯏ ꯍꯥꯏ ꯇꯥꯔꯦ ꯍꯧꯖꯤꯛꯁꯦ꯫ ꯃꯌꯥꯝ, ꯍꯧꯖꯤꯛ ꯃꯌꯥꯝꯅ ꯈ꯭ꯋꯥꯏꯗꯒꯤ ꯌꯥꯝꯅ ꯍꯪꯕꯤꯔꯛꯄ, ꯃꯌꯥꯝꯅ ꯉꯥꯏꯅꯔꯤꯕ ꯀꯣꯏꯁꯟꯁꯦ, ꯑꯩꯒꯤ ꯕꯣꯏꯐ꯭ꯔꯦꯟ ꯂꯩꯕ꯭ꯔꯥ, ꯑꯗꯨꯒ ꯀꯔꯝꯕ ꯃꯈꯜꯒꯤ ꯕꯣꯏꯐ꯭ꯔꯦꯟ ꯄꯥꯝꯃꯤ, ꯀꯔꯝꯕ ꯅꯨꯄꯥꯗ ꯀꯔꯝ ꯀꯔꯝꯕ ꯄꯔꯁꯅꯦꯂꯤꯇꯤ ꯌꯥꯎꯔꯗꯤ ꯄꯥꯝꯃꯤ ꯈꯣꯠꯂꯤ, ꯑꯗꯒꯤ ꯂꯥꯏꯐ ꯄꯥꯔꯠꯅꯔ ꯀꯃꯥꯏꯅ ꯆꯨꯁ ꯇꯧꯅꯤ ꯈꯣꯠꯅꯤ ꯍꯥꯏꯕꯁꯤꯅꯦ ꯃꯌꯥꯝꯅ ꯈ꯭ꯋꯥꯏꯗꯒꯤ ꯇꯣꯏꯅ ꯍꯪꯕꯤꯔꯤꯁꯦ꯫ ꯑꯗꯣ ꯃꯌꯥꯝ, ꯑꯩ ꯍꯧꯖꯤꯛꯀꯤ ꯑꯣꯏꯅꯗꯤ ꯕꯣꯏꯐ꯭ꯔꯦꯟ ꯑꯃꯠꯇ ꯂꯩꯖꯗꯦ꯫ ꯑꯗꯨꯒ ꯄꯔꯁꯅꯦꯂꯤꯇꯤꯒꯤ ꯍꯥꯏ ꯇꯥꯔꯒꯗꯤ ꯃꯁꯦ ꯑꯩ ꯅꯨꯄꯥꯒꯤꯁꯨ ꯅꯨꯄꯤꯒꯤꯁꯨ ꯑꯅꯤꯃꯛꯇ ꯆꯜꯍꯟꯅꯤꯡꯕ ꯍꯥꯏꯖꯔꯒꯦ꯫ ꯃꯔꯝꯗꯤ ꯑꯩ ꯏꯁꯥꯗꯁꯨ ꯃꯇꯤꯛ ꯆꯥꯗꯕ ꯃꯌꯥꯝ, ꯑꯋꯥꯠꯄ ꯃꯌꯥꯝ ꯌꯥꯎꯋꯦ꯫ ꯑꯗꯨꯅ ꯑꯩꯗꯤ ꯅꯨꯄꯥꯗꯒꯤ ꯁꯤ ꯄꯥꯝꯃꯦ, ꯁꯤ ꯄꯥꯝꯃꯦ ꯍꯥꯏꯕꯗꯣ ꯑꯗꯨ ꯍꯥꯏꯖꯅꯤꯡꯗꯦ꯫ ꯅꯨꯄꯥꯅꯁꯨ ꯅꯨꯄꯤꯗꯒꯤ ꯑꯦꯛꯁꯄꯦꯛ ꯇꯧꯕꯅꯤꯅ ꯑꯅꯤꯃꯛꯇ ꯆꯜꯍꯟꯅꯤꯡꯕ ꯑꯣꯏꯅ ꯍꯥꯏꯖꯔꯒꯦ꯫ ꯈ꯭ꯋꯥꯏ ꯐꯥꯔꯁꯇ ꯖꯖꯃꯦꯟꯇꯦꯜ ꯑꯣꯏꯗꯕ, ꯍꯥꯏꯕꯗꯤ ꯃꯤꯕꯨ ꯖꯖ ꯇꯧꯗꯕ ꯍꯥꯏꯇꯥꯔꯦ, ꯌꯥꯝ ꯊꯨꯅ ꯖꯖ ꯇꯧꯗꯕ꯫ ꯑꯩꯈꯣꯏꯅ ꯀꯩ ꯍꯥꯏꯅꯤ, ꯑꯦꯛꯖꯥꯝꯄꯜ, ꯃꯤ ꯑꯃꯅ ꯑꯩꯒꯤ ꯃꯔꯝꯗ ꯐꯠꯇꯕ ꯑꯃ ꯍꯥꯏꯔꯝꯃꯦꯅ ꯈꯜꯂꯁꯦ, ꯑꯗꯣ ꯑꯗꯨꯒꯤ ꯃꯤꯗꯨꯒꯤ ꯋꯥꯗꯣ ꯇꯥꯔꯀꯥꯟꯗ, "ꯑꯦ, ꯃꯥꯗꯤ ꯐꯠꯇꯕꯅꯦ" ꯍꯥꯏꯅ ꯑꯗꯨꯃꯥꯏꯅ ꯈꯟꯕ ꯅꯠꯇꯕ, ꯏꯁꯥꯒꯤ ꯃꯤꯠꯅ ꯎꯗ꯭ꯔꯤꯉꯩ, ꯏꯁꯥꯅ ꯊꯦꯡꯅꯗ꯭ꯔꯤꯉꯩ ꯊꯥꯖꯕꯤꯗꯕ, ꯑꯗꯨꯒ ꯌꯥꯝ ꯀꯟꯅ ꯖꯖ ꯇꯧꯗꯕ ꯍꯥꯏꯇꯥꯔꯦ, ꯃꯤꯕꯨ ꯖꯖ ꯇꯧꯗꯕ꯫ ꯁꯦꯀꯦꯟꯗ ꯑꯦꯛꯇꯤꯚ ꯂꯤꯁꯅꯔ ꯑꯣꯏꯕ, ꯍꯥꯏꯕꯗꯤ ꯑꯩꯅ ꯐꯣꯡꯗꯣꯛꯅꯤꯡꯉꯤꯕ ꯋꯥꯁꯦ ꯑꯩꯒꯤ ꯅꯨꯄꯥꯗꯨꯅ ꯇꯥꯕꯤꯕ, ꯑꯗꯒꯤ ꯑꯩꯒꯤ ꯅꯨꯄꯥꯗꯨꯅ ꯐꯣꯡꯗꯣꯛꯅꯤꯡꯉꯤꯕ ꯋꯥꯗꯣ ꯑꯩꯅ ꯇꯥꯕꯤꯕ, ꯑꯦꯛꯇꯤꯚ ꯂꯤꯁꯅꯔ ꯑꯣꯏꯕ ꯑꯗꯨ ꯑꯣꯏꯍꯟꯖꯅꯤꯡꯉꯦ꯫ ꯑꯗꯨꯒ ꯀꯩꯒꯤꯅꯣ ꯍꯥꯏꯕꯗ ꯄ꯭ꯔꯣꯕ꯭ꯂꯦꯝ ꯃꯌꯥꯝ ꯂꯩꯅꯕ ꯉꯥꯛꯇꯅꯤ ꯃꯤ ꯈꯨꯗꯤꯡꯃꯛ, ꯑꯗꯨꯕꯨ ꯇꯥꯕꯤꯒꯗꯕ ꯃꯤꯗꯨꯅ ꯐꯖꯅ ꯇꯥꯕꯤꯕꯁꯦ ꯄ꯭ꯔꯣꯕ꯭ꯂꯦꯝ ꯃꯌꯥꯝ ꯍꯟꯊꯕꯒꯨꯝ ꯈꯟꯕꯅꯦꯕ, ꯃꯥꯅ ꯁꯣꯂꯨꯁꯟꯗꯣ ꯍꯥꯏꯔꯛꯇ꯭ꯔꯒꯁꯨ꯫ ꯑꯗꯨꯅ ꯑꯦꯛꯇꯤꯚ ꯂꯤꯁꯅꯔ ꯑꯣꯏꯕꯤꯕ꯫ ꯑꯗꯨꯒ ꯑꯍꯨꯝꯁꯨꯕꯗꯅ ꯑꯩꯅ ꯆꯦꯜꯍꯟꯖꯅꯤꯡꯕꯁꯦ ꯀꯩꯅꯣ, ꯍꯦꯜꯄꯤꯡ ꯅꯦꯆꯔ ꯑꯣꯏꯕ, ꯃꯤꯉꯣꯟꯗ ꯃꯇꯦꯡ ꯄꯥꯡꯕ ꯉꯝꯕꯒꯤ ꯀ꯭ꯋꯥꯂꯤꯇꯤ ꯌꯥꯎꯍꯟꯖꯅꯤꯡꯉꯦ꯫ ꯃꯇꯦꯡ ꯄꯥꯡꯕꯁꯦ ꯐꯤꯖꯤꯀꯦꯜꯂꯤ ꯑꯣꯏꯕ ꯌꯥꯏ, ꯐꯥꯏꯅꯥꯟꯁꯤꯌꯦꯜꯂꯤ ꯑꯣꯏꯕ ꯌꯥꯏ, ꯏꯃꯣꯁꯅꯦꯜꯂꯤ ꯑꯣꯏꯕ ꯌꯥꯏ꯫ ꯑꯗꯨ ꯑꯩꯅ ꯉꯝꯕ ꯂꯦꯕꯦꯜꯗ ꯃꯇꯦꯡ ꯄꯥꯡꯕ ꯑꯣꯏꯍꯟꯖꯅꯤꯡꯉꯦ꯫ ꯑꯗꯨꯒ ꯃꯔꯤꯁꯨꯕ ꯀ꯭ꯋꯥꯂꯤꯇꯤꯗ ꯑꯣꯄꯤꯅꯤꯌꯟ ꯂꯧꯅꯕ꯫ ꯑꯣꯄꯤꯅꯤꯌꯟ ꯂꯧꯅꯕ ꯍꯥꯏꯔꯒꯗꯤ ꯀꯩꯒꯨꯝꯕ ꯑꯩꯅ ꯊꯕꯛ ꯑꯃ ꯇꯧꯗꯣꯔꯦ, ꯊꯕꯛꯁꯦ ꯈꯤꯇꯪ ꯆꯥꯎꯕ ꯊꯕꯛ ꯑꯃ ꯇꯧꯒꯗꯣꯔꯦ, ꯑꯗꯨ ꯑꯣꯏꯇꯥꯔꯒꯗꯤ ꯑꯩꯅ ꯑꯩꯒꯤ ꯄꯥꯔꯠꯅꯔꯗꯨꯗꯒꯤ ꯑꯣꯄꯤꯅꯤꯌꯟ ꯂꯧꯕ, ꯀꯃꯥꯏꯅ ꯇꯧꯁꯤꯒꯦ, ꯁꯤ ꯁꯨꯃꯥꯏꯅ ꯇꯧꯕꯅ ꯐꯕ꯭ꯔꯥ? ꯁꯦꯝ, ꯅꯨꯄꯥꯗꯨꯅꯁꯨ ꯅꯨꯄꯤꯗꯒꯤ ꯑꯣꯄꯤꯅꯤꯌꯟ ꯂꯧꯕ꯫ ꯃꯤ ꯃꯌꯥꯝ, ꯅꯨꯄꯥꯁꯨ ꯃꯌꯥꯝ ꯂꯩ, ꯅꯨꯄꯤꯁꯨ ꯃꯌꯥꯝ ꯂꯩ꯫ ꯑꯩꯗꯤ ꯃꯥꯅ ꯉꯥꯡꯕꯗꯤ ꯑꯩꯗꯤ ꯂꯧꯔꯣꯏ, ꯑꯗꯒꯤ ꯅꯨꯄꯤꯅ ꯉꯥꯡꯕ ꯋꯥꯗꯤ ꯑꯩꯗꯤ ꯂꯧꯗꯦ, ꯑꯩꯅ ꯈꯟꯕꯗꯨꯗꯪ ꯑꯩꯗꯤ ꯇꯧꯒꯅꯤ ꯍꯥꯏꯕ ꯅꯨꯄꯥꯁꯨ ꯑꯗꯨꯝ ꯂꯩ꯫ ꯑꯗꯨꯃꯥꯏꯅ ꯅꯠꯇꯕ, ꯑꯣꯄꯤꯅꯤꯌꯟ ꯂꯧꯅꯕ ꯑꯗꯨ ꯄꯥꯝꯃꯦ꯫ ꯑꯗꯨꯒ ꯃꯉꯥꯁꯨꯕ ꯑꯔꯣꯏꯕꯗꯅ ꯑꯩꯁꯦ ꯑꯩ ꯏꯁꯥꯅ ꯑꯣꯏꯖꯔꯤꯕ ꯑꯩꯒꯤ ꯔꯤꯌꯦꯜ ꯃꯤꯁꯦ ꯑꯦꯛꯁꯦꯞ ꯇꯧꯕꯤꯕ, ꯑꯩꯅ ꯑꯣꯏꯖꯔꯤꯕ ꯅꯦꯆꯔ, ꯑꯩꯒꯤ ꯄꯔꯁꯅꯥꯂꯤꯇꯤ, ꯑꯩꯒꯤ ꯀꯩ ꯍꯥꯏꯅꯤ, ꯏꯋꯣꯡ ꯏꯇꯧꯁꯦ ꯁꯤꯗ ꯁꯤ ꯑꯗꯨꯝ ꯑꯦꯛꯁꯦꯞ ꯇꯧꯕꯤꯕ꯫ ꯑꯩꯅ ꯐꯠꯇꯕ ꯊꯕꯛ ꯇꯧ ꯇꯥꯔꯒꯗꯤ, ꯑꯩꯅ ꯅꯤꯁꯥ ꯆꯥꯕ ꯑꯣꯏꯔꯣ, ꯑꯃ ꯑꯣꯏꯔꯣ, ꯐꯠꯇꯕ ꯊꯕꯛ ꯇꯧꯋꯦ ꯍꯥꯏꯔꯒꯕꯨꯗꯤ ꯁꯦꯝꯗꯣꯛꯄꯤꯒꯗꯕꯅꯦ꯫ ꯑꯗꯨ ꯅꯠꯇꯕꯤꯗ ꯑꯁ, ꯅꯪ ꯑꯗꯨ, ꯅꯪꯒꯤ ꯑꯗꯨꯃꯥꯏꯅ ꯇꯧꯔꯤꯕ ꯅꯑꯣꯡ ꯅꯇꯧꯗꯣ ꯑꯩ ꯍꯩꯅꯗꯦ, ꯑꯗꯨ ꯇꯧ, ꯑꯗꯨ ꯇꯧ, ꯑꯗꯨꯃꯥꯏꯅ ꯅꯠꯇꯕ, ꯗ ꯔꯤꯌꯦꯜ ꯃꯤꯁꯦ ꯑꯦꯛꯁꯦꯞ ꯇꯧꯕꯤꯕ, ꯑꯗꯨꯃꯥꯏꯅ ꯉꯝꯕ ꯃꯤ ꯀ꯭ꯋꯥꯂꯤꯇꯤꯁꯦ ꯄꯥꯝꯖꯩꯌꯦ꯫ ꯑꯗꯨꯅ ꯍꯥꯏꯔꯤꯕ ꯑꯁꯤꯒꯤ ꯃꯊꯛꯇ ꯑꯩꯅ ꯍꯥꯏꯖꯈ꯭ꯔꯤꯕ ꯀ꯭ꯋꯥꯂꯤꯇꯤ ꯃꯉꯥꯗꯣ ꯃꯤꯄꯨꯝ ꯈꯨꯗꯤꯡꯃꯛꯇ ꯑꯩ ꯆꯦꯜꯍꯟꯖꯅꯤꯡꯉꯦ꯫ ꯑꯗꯨꯒ ꯑꯇꯣꯞꯄꯁꯨ ꯈꯔ ꯑꯗꯨꯝ ꯂꯩ꯫ ꯑꯇꯣꯞꯄꯗꯣ ꯃꯤ ꯑꯃꯗ ꯀ꯭ꯋꯥꯂꯤꯇꯤ ꯃꯌꯥꯝ ꯌꯥꯎ ꯍꯥꯏꯕꯗꯤ ꯀꯩꯁꯨ ꯌꯥꯔꯣꯏ, ꯑꯋꯥꯠꯄ ꯂꯣꯏ ꯂꯩꯅꯕ ꯉꯥꯛꯇꯅꯦ꯫ ꯑꯗꯨꯕꯨ ꯍꯧꯖꯤꯛꯀꯤ ꯃꯉꯥꯗꯣ ꯌꯥꯎ ꯇꯥꯔꯒꯗꯤ ꯄ꯭ꯔꯣꯕ꯭ꯂꯦꯝꯁ ꯃꯌꯥꯝ ꯍꯟꯊꯒꯅꯤ, ꯑꯗꯨꯒ ꯅꯨꯡꯁꯤ ꯆꯥꯟꯅꯅ ꯅꯨꯡꯉꯥꯏꯅ ꯂꯩꯃꯤꯟꯅꯕ ꯉꯝꯒꯅꯤ, ꯁꯨꯃꯥꯏꯅ ꯍꯥꯏꯖꯅꯤꯡꯉꯦ꯫ ꯃꯊꯪꯒꯤ ꯀꯣꯏꯁꯟꯁꯦ ꯂꯥꯁ ꯁꯦꯀꯦꯟ ꯀꯣꯏꯁꯟ ꯑꯣꯏꯗꯣꯏꯅꯦ꯫ ꯄ꯭ꯔꯦꯝ SHꯇꯒꯤꯀꯣ, ꯆꯦꯒꯤ ꯕꯣꯏꯐ꯭ꯔꯦꯟꯒꯤ ꯃꯤꯡ ꯍꯥꯏꯔꯛꯑꯣ꯫ ꯁꯤꯗꯤ ꯑꯩ ꯃꯃꯥꯡꯗ ꯕꯣꯏꯐ꯭ꯔꯦꯟ ꯂꯩꯇꯦ ꯍꯥꯏꯈ꯭ꯔꯦ꯫ ꯆꯦꯒꯤ ꯅꯅꯥꯎꯄꯤꯗꯨ ꯀ꯭ꯂꯥꯁ ꯀꯌꯥ ꯀꯥꯔꯤꯅꯣ? ꯑꯩꯒꯤ ꯏꯅꯥꯎꯄꯤꯁꯦ, ꯑꯩꯒꯤ ꯏꯅꯥꯎꯄꯤ ꯂꯥꯁꯇꯣ ꯑꯣꯏꯔꯝꯒꯗꯧꯕ ꯃꯥꯜꯂꯦ, ꯄ꯭ꯔꯦꯝꯅ ꯍꯪꯕꯤꯔꯛꯏꯁꯦ ꯑꯩꯒꯤ ꯚꯤꯗꯤꯑꯣꯗ ꯍꯦꯛ ꯍꯦꯛ ꯌꯥꯎꯕꯗꯣ꯫ ꯃꯥꯁꯦ ꯍꯟꯗꯛ 10 ꯊꯥꯔꯒ 11 ꯀꯥꯔꯤꯅꯦ꯫ ꯃꯦꯁꯤꯗ ꯇꯝꯃꯦ꯫ ꯍꯧꯖꯤꯛꯀꯥꯟ ꯑꯣꯟꯂꯥꯏꯟ ꯀ꯭ꯂꯥꯁ ꯇꯧꯔꯤꯕꯅꯦ, ꯃꯣꯏ ꯑꯣꯖꯥꯈꯩꯅ ꯚꯤꯗꯤꯑꯣ ꯊꯥꯔꯛꯇꯅ ꯈꯣꯠꯇꯅ ꯑꯗꯨꯃꯥꯏꯅ ꯀ꯭ꯂꯥꯁ 11 ꯀꯥꯔꯤ꯫ ꯐꯥꯏꯅꯦꯜ ꯀꯣꯏꯁꯟꯁꯦ ꯃꯥꯔꯇꯤ ꯂꯨꯋꯥꯡꯒꯤ ꯂꯧꯈꯠꯆꯒꯦ꯫ ꯋꯦꯠ ꯑꯦꯟ ꯍꯥꯏꯠ꯫ ꯑꯩꯒꯤ ꯋꯦꯠꯁꯦ ꯃꯌꯥꯝ ꯑꯟꯗꯔ ꯋꯦꯠꯅꯦ, 47 kg ꯈꯛꯇꯪ ꯂꯨꯝꯃꯦ꯫ ꯑꯗꯨꯒ ꯍꯥꯏꯠꯁꯤꯅ 5.2, 5.2 ꯈꯛꯇꯪ ꯋꯥꯡꯉꯦ꯫ ꯃꯌꯥꯝ, ꯉꯁꯤꯒꯤ ꯑꯣꯏꯅꯗꯤ ꯀꯣꯏꯁꯟꯁꯦ ꯁ꯭ꯋꯥꯏꯗ ꯂꯣꯏꯁꯤꯟꯖꯔꯒꯦ꯫ ꯀꯣꯏꯁꯟ ꯈꯟꯒꯠꯂꯛꯇꯕ ꯃꯤꯑꯣꯏꯁꯤꯡ ꯌꯥꯎꯕꯤꯔꯒꯗꯤ ꯋꯥꯔꯧꯕꯤꯕ ꯌꯥꯗꯦ, ꯀꯣꯏꯁꯟꯗꯣ ꯃꯌꯥꯝ ꯌꯥꯝꯕꯅꯤꯅ ꯂꯣꯏꯅꯃꯛ ꯈꯨꯝꯕ ꯉꯝꯖꯗ꯭ꯔꯦ꯫ ꯃꯇꯨꯡ ꯇꯥꯔꯛꯄꯗ ꯁꯤꯗꯒꯤ ꯍꯦꯟꯅ ꯌꯥꯝꯅ ꯈꯨꯝꯅꯕ ꯑꯩ ꯂꯣꯏꯅꯃꯛ ꯂꯧꯈꯠꯆꯅꯕ ꯍꯣꯠꯅꯖꯒꯦ꯫ ꯑꯗꯨꯒ ꯚꯤꯗꯤꯑꯣ ꯑꯁꯦ ꯂꯣꯏ ꯐꯥꯎ ꯌꯦꯡꯕꯤꯕꯒꯤꯗꯃꯛ thank you very much꯫ ꯑꯩꯒꯤ ꯚꯤꯗꯤꯑꯣ ꯑꯁꯦ ꯅꯨꯡꯉꯥꯏꯕꯤꯔꯒꯗꯤ ꯂꯥꯏꯛ ꯇꯧꯕꯤꯔꯝꯃꯣ, ꯑꯩꯒꯤ ꯆꯦꯅꯦꯜ ꯁꯕꯁꯀ꯭ꯔꯥꯏꯕ ꯇꯧꯕꯤꯗ꯭ꯔꯤꯕꯁꯤꯡꯁꯨ ꯁꯕꯁꯀ꯭ꯔꯥꯏꯕ ꯇꯧꯕꯤꯔꯝꯃꯣ꯫ ꯃꯊꯪꯒꯤ ꯚꯤꯗꯤꯑꯣꯗ ꯎꯅꯔꯁꯦ ꯃꯌꯥꯝ꯫ Bye bye, take care꯫ ꯀꯩꯅꯣ ꯅꯪꯅ ꯍꯥꯏꯔꯤꯕꯁꯦ ꯇꯥꯏꯅꯥ? ꯌꯦꯟ ꯑꯃꯨꯛ ꯈꯣꯡ, ꯒꯥꯔꯤ ꯑꯃꯨꯛ ꯈꯣꯡ꯫ ꯃꯊꯪꯒꯤ ꯀꯣꯏꯁꯟ ꯑꯁꯤꯅ ꯊꯥꯡꯖꯝ ꯁꯟꯖꯣꯏꯒꯤ, ꯌꯥꯗ꯭ꯔꯦ꯫ ꯃꯊꯪꯒꯤ ꯀꯣꯏꯁꯟ ꯑꯁꯤꯅ ꯊꯥꯡꯖꯝ, ꯉꯥꯏꯈꯣ꯫ ꯕꯨꯠ ꯑꯣꯜꯂꯝꯗꯥꯏꯒꯤ ꯃꯥꯜꯂꯦ ꯁꯝꯗꯣ꯫ I'm fine, I'm fine, I'm good, I'm good, thank you, I'm fine. ꯀꯃꯥꯏ ꯍꯥꯏꯗꯣꯏꯅꯣ? ꯑꯩ ꯌꯥꯝ ꯅꯣꯛꯅꯤꯡꯉꯤ꯫ ꯅꯪ ꯁꯛꯁꯦ ꯉꯁꯤ ꯀꯩꯅꯣ? ꯊꯤꯕ꯭ꯔꯥ? ꯄꯨꯡꯅꯣꯛꯇ ꯅꯣꯛꯅꯤꯡꯉꯦ ꯍꯥꯏꯕ꯫ ꯊꯤꯗꯦ ꯅꯪ ꯑꯦꯛꯇꯤꯡꯗꯣ꯫ ꯁꯦ꯫